ꯀꯦꯟꯗꯤꯗꯦꯠꯅ ꯗꯣꯂꯥꯏ, ꯚꯣꯇꯔꯅ ꯌꯧꯈꯣꯛꯀꯤ ꯂꯥꯟ꯫ ꯁ꯭ꯇꯦꯠ ꯑꯁꯤꯒꯤ ꯖꯦꯅꯔꯦꯜ ꯏꯂꯦꯛꯁꯟ ꯀꯨꯏꯁꯤꯜꯂꯛꯇꯕꯒ ꯂꯣꯏꯅꯅ ꯚꯣꯠ ꯈꯣꯝꯕꯒꯤ ꯊꯕꯛꯁꯨ ꯈꯝ ꯊꯦꯡꯂꯦ꯫ ꯃꯔꯛ ꯑꯁꯤꯗ ꯃꯁꯥꯒꯤ ꯀꯥꯟꯅꯕ ꯌꯦꯡꯕꯅꯤ ꯍꯥꯏꯁꯤꯔꯥ ꯅꯠꯇ꯭ꯔꯒ ꯚꯣꯠ ꯀꯥꯟꯅꯅꯕ ꯍꯣꯠꯅꯔꯤꯕꯅꯤ ꯈꯟꯒꯗ꯭ꯔꯥ ꯈꯪꯗꯦ, ꯃꯤ ꯈꯔꯗꯤ ꯆꯣꯡꯊꯣꯛ ꯆꯣꯡꯁꯤꯟ ꯇꯧꯅꯔꯤ꯫ ꯄꯥꯔꯇꯤ ꯑꯃꯗ ꯀꯦꯟꯗꯤꯗꯦꯠ ꯑꯃꯅ ꯆꯣꯡꯁꯤꯜꯂꯛꯄꯗ ꯄꯥꯔꯇꯤ ꯑꯗꯨꯕꯨ ꯆꯥꯎꯈꯠꯅꯕ ꯍꯥꯟꯅꯗꯒꯤ ꯆꯦꯟꯖ ꯆꯣꯡꯖꯔꯤꯕ, ꯚꯣꯠ ꯂꯦꯞꯀꯅꯤ ꯍꯥꯏꯅ ꯈꯟꯖꯔꯤꯕ ꯃꯍꯥꯛ ꯑꯗꯨꯒꯤ ꯃꯔꯥꯏꯕꯛꯅ ꯀꯗꯣꯝꯗ ꯍꯪꯕ ꯇꯥꯔꯛꯏ꯫ ꯔꯥꯖꯅꯤꯇꯤꯗ ꯄꯥꯔꯇꯤꯒꯤ ꯇꯤꯀꯦꯠ ꯄꯤꯕꯒꯤ ꯃꯇꯥꯡ ꯑꯁꯤꯗꯤ ꯂꯨꯆꯤꯡꯕꯁꯤꯡꯅ ꯚꯣꯠ ꯀꯥꯒꯅꯤ ꯍꯥꯏꯅ ꯈꯟꯕ ꯃꯍꯥꯛ ꯑꯗꯨꯗ ꯇꯤꯀꯦꯠ ꯄꯤꯕ ꯑꯗꯨꯝ ꯆꯠꯅꯔꯤ꯫ ꯇꯤꯀꯦꯠꯀꯤ ꯋꯥꯐꯝꯁꯤꯗꯤ ꯉꯥꯅꯨꯅ ꯑꯩꯅ ꯂꯣꯏꯔꯒ ꯃꯔꯨꯝꯅ ꯃꯤꯅ ꯆꯥꯈ꯭ꯔꯦ ꯍꯥꯏꯕꯗꯨꯅꯤ꯫ ꯍꯧꯖꯤꯛ ꯆꯣꯡꯊꯣꯛ ꯆꯣꯡꯁꯤꯟ ꯇꯧꯔꯤꯕꯁꯤꯡ ꯚꯣꯠ ꯅꯛꯁꯤꯜꯂꯛꯂꯕ, ꯇꯤꯀꯦꯠ ꯄꯤꯈ꯭ꯔꯕ ꯃꯇꯨꯡ ꯑꯃꯨꯛ ꯃꯐꯝ ꯍꯣꯡꯂꯛꯄꯁꯨ ꯌꯥꯔꯤ꯫ ꯀꯦꯟꯗꯤꯗꯦꯠꯁꯤꯡꯒꯤ ꯋꯥꯐꯝ ꯑꯁꯤꯅ ꯅꯥꯀꯜ ꯑꯃꯗ ꯊꯝꯈ꯭ꯔꯒ ꯃꯈꯣꯏꯒꯤꯗꯃꯛ ꯁꯤꯔꯕꯁꯨ ꯌꯥꯔꯦ, ꯅꯪꯅꯕꯨ ꯍꯥꯏꯔꯕꯗꯤ ꯄꯨꯝꯅꯃꯛ ꯌꯥꯖꯔꯦ ꯍꯥꯏꯅ ꯀꯣꯏꯆꯦꯟ ꯆꯦꯟꯖꯔꯤꯕ ꯋꯥꯔꯀꯔꯁꯤꯡꯁꯨ ꯆꯣꯡꯊꯣꯛ ꯆꯣꯡꯁꯤꯟꯗ ꯉꯥꯎꯅꯔꯛꯂꯦ꯫ ꯔꯥꯖꯅꯤꯇꯤꯗ ꯌꯥꯎꯒꯦ ꯍꯥꯏꯔꯕꯗꯤ ꯃꯥꯏ ꯀꯟꯕ ꯇꯥꯏ ꯍꯥꯏꯕꯗꯨ ꯊꯣꯛꯂꯔꯦ꯫ ꯄꯥꯔꯇꯤ ꯑꯃꯗ ꯂꯩꯔꯤꯉꯩꯗ ꯃꯗꯨꯒꯤ ꯃꯅꯨꯡ ꯃꯄꯥꯟ ꯄꯨꯝꯅꯃꯛ ꯈꯪꯗꯣꯛꯂꯒ ꯃꯥꯒꯤ ꯑꯣꯏꯖꯕ ꯊꯤꯗꯨꯅ ꯑꯇꯣꯞꯄ ꯄꯥꯔꯇꯤ ꯑꯃꯗ ꯆꯣꯡꯁꯤꯜꯂꯕ ꯃꯇꯨꯡ ꯍꯥꯟꯅꯒꯤ ꯄꯥꯔꯇꯤ ꯑꯗꯨꯕꯨ ꯍꯨꯟꯗꯨꯅ ꯉꯥꯡꯂꯛꯄ ꯇꯥꯕꯗ ꯑꯗꯨꯝ ꯅꯨꯡꯉꯥꯏ꯫ ꯃꯔꯩꯕꯥꯛ ꯌꯥꯝꯅ ꯅꯤꯡꯕ, ꯃꯤꯌꯥꯝꯒꯤꯗꯃꯛ ꯌꯥꯝꯅ ꯅꯤꯡꯖꯕ ꯃꯥꯜꯍꯟꯕ ꯃꯈꯩ ꯄ꯭ꯔꯦꯁ ꯃꯤꯗꯤꯌꯥꯗ ꯃꯤꯌꯥꯝ ꯈꯪꯅ ꯊꯝꯂꯛꯄꯗ ꯑꯇꯥꯕꯁꯤꯡ, ꯑꯎꯕꯁꯤꯡꯅꯗꯤ ꯀꯔꯤ ꯈꯜꯂꯝꯒꯅꯤ ꯍꯥꯏꯕꯁꯨ ꯈꯟꯊꯕꯗꯤ ꯐꯕꯖꯥꯠꯅꯤ꯫ ꯅꯍꯥꯛꯀꯤ ꯋꯥꯔꯤꯅ ꯆꯥ ꯍꯣꯇꯦꯜꯒꯤ ꯋꯥꯔꯤ ꯑꯣꯏꯔꯦ, ꯁꯣꯁꯤꯌꯦꯜ ꯃꯤꯗꯤꯌꯥꯗ ꯃꯤꯌꯥꯝꯒꯤ ꯀꯃꯦꯟ ꯄꯤꯐꯝ ꯑꯣꯏꯔꯦ ꯍꯥꯏꯕꯁꯤꯁꯨ ꯈꯪꯖꯤꯟꯅꯕ ꯍꯣꯠꯅꯁꯤ꯫ ꯄꯨꯝꯅꯃꯛꯁꯤꯒꯤ ꯃꯊꯛꯇ ꯃꯈꯣꯏꯒꯤꯗꯃꯛ ꯄ꯭ꯔꯖꯥ ꯑꯣꯏꯔꯤꯕ ꯑꯩꯈꯣꯏꯅ ꯑꯃꯅ ꯑꯃꯕꯨ ꯍꯨꯟꯅꯗꯨꯅ ꯈꯠꯅ ꯆꯩꯅꯕ ꯊꯣꯛꯂꯤꯕ ꯑꯁꯤꯕꯨꯗꯤ ꯆꯨꯝꯂꯤꯕ꯭ꯔꯥ? ꯃꯤꯌꯥꯝꯅꯁꯨ ꯎꯕꯤꯔꯝꯒꯅꯤ, ꯉꯁꯤ ꯍꯨꯟꯗꯨꯅ ꯉꯥꯡꯅꯔꯤꯕ ꯃꯈꯣꯏꯗꯤ ꯄꯥꯔꯇꯤ ꯍꯦꯛ ꯄꯨꯟꯈꯤꯕꯗ, ꯚꯣꯠ ꯍꯦꯛ ꯀꯥꯈꯤꯕꯒ ꯑꯃꯒ ꯑꯃꯒ ꯂꯦꯡꯒꯣꯟꯅꯕ ꯑꯃꯗꯤ ꯄꯨꯟꯁꯤꯟꯅꯈꯤꯕ, ꯃꯈꯣꯏꯕꯨ ꯌꯥꯁꯤꯟꯅꯅꯕ ꯑꯃꯗꯤ ꯄꯨꯟꯁꯤꯟꯅꯕꯤꯅꯕ ꯂꯨꯆꯤꯡꯕ ꯀꯌꯥꯁꯨ ꯂꯩꯔꯦ꯫ ꯑꯗꯨꯕꯨ ꯃꯈꯣꯏꯒꯤꯗꯃꯛ ꯒꯨꯟꯗꯥ ꯁꯥꯔꯨꯕ ꯁꯥꯒꯩ ꯅꯥꯇꯩ ꯃꯔꯨꯞ ꯃꯄꯥꯡ ꯑꯃꯗꯤ ꯏꯆꯤꯜ ꯏꯅꯥꯎ ꯐꯥꯎꯕ ꯈꯠꯅꯔꯨꯕ ꯁꯥꯒꯩ ꯅꯥꯇꯩ ꯃꯔꯨꯞ ꯃꯄꯥꯡ ꯑꯃꯗꯤ ꯏꯆꯤꯜ ꯏꯅꯥꯎ ꯐꯥꯎꯕ ꯈꯠꯅꯔꯨꯕ ꯑꯩꯒꯤꯗꯃꯛ ꯀꯅꯥꯅ ꯑꯃꯨꯛ ꯅꯨꯡꯁꯤꯅꯍꯟꯒꯗꯧꯔꯦ? ꯑꯩꯈꯣꯏ ꯋꯥꯈꯜ ꯃꯨꯟꯅ ꯈꯟꯁꯤ꯫ ꯃꯤꯅ ꯚꯣꯠ ꯂꯦꯞꯂꯒ ꯑꯩꯈꯣꯏ ꯃꯁꯦꯜ ꯅꯨꯡꯁꯤꯅꯗꯅꯕ ꯁꯤꯟꯅꯒꯨꯝꯁꯤ꯫ ꯊꯃꯣꯏꯗ ꯑꯃꯨꯛꯇꯪ ꯌꯦꯛꯈꯤꯕ ꯅꯣꯡꯃꯗꯤ ꯁꯣꯏꯗꯅ ꯃꯄꯥꯟ ꯊꯣꯔꯛꯇꯨꯅ ꯂꯃꯟ ꯁꯤꯡꯂꯛꯀꯅꯤ꯫ ꯃꯗꯨꯗ ꯃꯥꯡꯖꯒꯗꯧꯔꯤꯕ ꯑꯁꯤ ꯅꯍꯥꯛ ꯈꯛꯇꯅꯤ꯫ ꯃꯈꯣꯏꯗꯤ ꯚꯣꯠ ꯀꯥꯈ꯭ꯔꯒ ꯗꯣꯂꯥꯏ ꯇꯣꯡꯈꯤꯅꯤ꯫ ꯑꯗꯨꯕꯨ ꯅꯍꯥꯛꯇꯤ ꯍꯨ ꯄꯨꯕ ꯂꯤꯟꯒ ꯄꯥꯡꯀꯛ ꯑꯣꯏꯍꯧꯒꯅꯤ꯫ ꯚꯣꯇꯔꯁꯤꯡ ꯋꯥꯈꯜ ꯇꯥꯃꯤꯟꯅꯁꯤ꯫ ꯑꯩꯁꯨ ꯑꯩꯅ ꯄꯥꯝꯖꯔꯤꯕ ꯄꯥꯔꯇꯤ ꯑꯃꯗꯤ ꯀꯦꯟꯗꯤꯗꯦꯠ ꯑꯗꯨꯒꯤꯗꯃꯛ ꯑꯉꯝꯕ ꯍꯣꯠꯅꯒꯅꯤ꯫ ꯃꯥꯁꯨ ꯃꯍꯥꯛꯅ ꯄꯥꯝꯖꯔꯤꯕ ꯑꯗꯨꯒꯤꯗꯃꯛ ꯑꯉꯝꯕ ꯍꯣꯠꯅꯒꯅꯤ꯫ ꯃꯥꯁꯨ ꯃꯍꯥꯛꯅ ꯄꯥꯝꯖꯔꯤꯕ ꯑꯗꯨꯗ ꯍꯣꯠꯅꯖꯁꯅꯨ ꯍꯥꯏꯅ ꯈꯟꯗꯨꯅ ꯆꯦꯟꯕꯤ ꯆꯣꯡꯕꯤꯌꯨ꯫ ꯑꯗꯨꯕꯨ ꯄꯥꯔꯇꯤ ꯃꯥꯟꯅꯗ꯭ꯔꯦ, ꯀꯦꯟꯗꯤꯗꯦꯠ ꯃꯥꯟꯅꯗ꯭ꯔꯦ ꯍꯥꯏꯗꯨꯅ ꯍꯥꯟꯅ ꯅꯨꯡꯁꯤꯅꯔꯝꯕ ꯃꯍꯥꯛ ꯑꯗꯨꯕꯨ ꯌꯦꯛꯅꯕꯒꯨꯝ ꯎꯕꯗꯤ ꯂꯥꯟꯒꯅꯤ꯫ ꯚꯣꯠꯇ ꯃꯤ ꯈꯠꯅꯕꯁꯤ ꯌꯥꯔꯤꯕ ꯃꯈꯩ ꯊꯣꯛꯇꯅꯕ ꯍꯣꯠꯅꯕꯅ ꯐꯩ꯫ ꯑꯁꯣꯛꯄꯗꯤ ꯐꯈꯤ, ꯗꯥꯛꯐꯝꯗꯤ ꯂꯩꯍꯧꯏ ꯍꯥꯏꯕꯗꯨ ꯚꯣꯠ ꯂꯣꯏꯔꯕ ꯃꯇꯨꯡꯗ ꯊꯣꯛꯇꯅꯕ ꯍꯣꯠꯅꯃꯤꯟꯅꯁꯤ꯫ ꯚꯣꯠꯅ ꯏꯔꯝꯗꯝꯁꯤꯗ ꯅꯨꯡꯁꯤꯕ ꯄꯨꯔꯛꯅꯕ ꯍꯣꯠꯅꯃꯤꯟꯅꯁꯤ꯫ ꯌꯣꯛꯈꯣꯛꯀꯤ ꯂꯥꯟ ꯊꯣꯛꯀꯗꯕ ꯑꯣꯏꯔꯕꯗꯤ ꯄꯨꯝꯅꯃꯛꯁꯤꯒꯤ ꯀꯥꯟꯅꯕ ꯀꯔꯤꯅꯣ? ꯗꯦꯃꯣꯀ꯭ꯔꯦꯁꯤꯗ ꯑꯃꯨꯕ ꯀꯥꯂꯤ ꯇꯩꯁꯤꯟꯗꯅꯕ ꯍꯣꯠꯅꯔꯁꯤ꯫